ꯆꯥꯔꯦ ꯐꯖꯅ ꯑꯁ ꯆꯥꯏꯖꯣ ꯕꯗꯥꯝ ꯆꯥ ꯌꯥꯝ ꯅꯨꯡꯁꯤ ꯌꯥꯝꯅ ꯃꯌꯥꯝ ꯊꯣꯛꯂꯛꯑꯦ ꯃꯌꯥꯝ ꯊꯣꯛꯂꯛꯑꯦ ꯃꯣꯏ ꯑꯍꯥꯟꯕ ꯈꯪꯗꯕꯖꯥꯠꯅꯤ ꯌꯥꯝꯃꯜꯂꯦꯀꯣ ꯍꯧꯖꯤꯛꯀꯤꯗꯣ ꯑꯩꯅ ꯄꯨꯊꯣꯔꯛꯏꯗꯣ ꯏꯆꯦ ꯌꯥꯏ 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 ꯌꯥꯎꯋꯦ ꯌꯥꯎꯋꯦ ꯑꯍꯣꯏ ꯌꯥꯎꯋꯦ ꯌꯥꯎꯋꯦ ꯑꯉꯥꯡꯈꯩꯗ ꯍꯥꯏꯈ꯭ꯔꯕꯅꯤ ꯏꯆꯦ ꯑꯣ ꯑꯩ ꯄꯩꯁꯥꯒꯤ ꯅꯠꯇꯦ ꯏꯆꯦ ꯌꯥꯔꯦ ꯌꯥꯔꯦ ꯑꯁ ꯀꯩꯅꯣꯅꯦ ꯑꯩꯅ ꯄꯤꯖꯕꯅꯤ ꯍꯣꯏ ꯍꯣꯏ ꯑꯣ ꯌꯥꯏ ꯑꯁ ꯀꯩꯒꯤ ꯄꯩꯁꯥꯅꯣ ꯑꯉꯥꯡꯈꯩꯗ ꯍꯥꯏꯈ꯭ꯔꯕꯅꯤ ꯀꯤꯂꯣ ꯌꯦꯟꯕꯥ ꯂꯥꯕ ꯐꯖꯕ ꯑꯃ ꯈꯥꯛꯑ ꯊꯝꯃꯣꯅ ꯂꯧ ꯂꯥꯛꯀꯅꯤꯅ